ꯃꯇꯝꯒꯤ ꯃꯅꯤꯄꯨꯔꯤ ꯋꯥꯔꯤ ꯆꯦꯅꯦꯜ ꯑꯁꯤꯕꯨ ꯇꯥꯕꯤꯔꯤꯕ ꯈ꯭ꯋꯥꯏ ꯄꯨꯝꯅꯃꯛꯄꯨ ꯇꯔꯥꯝꯅ ꯑꯣꯛꯆꯔꯤ꯫ ꯉꯁꯤꯁꯨ ꯃꯍꯧꯁꯥꯒꯨꯝ ꯑꯣꯖꯥꯒꯤ ꯂꯝꯍꯦꯟꯕꯤ 25ꯁꯨꯕ ꯇꯥꯡꯀꯛ ꯑꯃꯨꯛ ꯄꯨꯗꯨꯅ ꯂꯥꯛꯆꯔꯤ꯫ ꯃꯌꯥꯝ ꯄꯨꯟꯅ ꯇꯥꯃꯤꯟꯅꯔꯁꯤ꯫ ꯄꯨꯟꯁꯤꯕꯁꯨ ꯇꯥꯕ ꯉꯝꯂꯛꯇ꯭ꯔꯕꯗꯒꯤ ꯑꯁꯥꯎꯕꯅ ꯍꯦꯟꯃꯟꯈꯤꯕꯅ ꯃꯁꯥꯗꯨ ꯐꯥꯊꯕ ꯉꯝꯈꯤꯗ꯭ꯔꯦ꯫ ꯅꯨꯄꯥ ꯃꯥꯒꯤ ꯈꯨꯠꯖꯥꯎꯗꯨꯅ ꯂꯥꯏꯖꯒꯤ ꯃꯃꯥꯏꯗꯨꯗ ꯊꯥꯔꯛꯄꯅꯤ꯫ ꯄꯦꯠ ꯄꯦꯠ ꯉꯥꯡꯂꯝꯕ ꯂꯥꯏꯖꯁꯨ ꯆꯞ ꯂꯦꯞꯂꯤ꯫ ꯃꯃꯥꯏꯗꯨ ꯍꯥꯏꯐꯦꯠ ꯅꯣꯟꯊꯔꯒ ꯂꯩ꯫ ꯃꯈꯨꯠ ꯅꯥꯝꯃꯗꯨꯅ ꯌꯦꯠ ꯊꯪꯕ ꯈꯖꯥꯏꯗꯨꯗ ꯄꯥꯏ꯫ ꯃꯃꯤꯠꯇꯒꯤ ꯃꯄꯤꯗꯨꯁꯨ ꯇꯞ ꯇꯞ ꯇꯥꯔꯛꯂꯤ꯫ ꯄꯨꯟꯁꯤꯕꯁꯨ ꯃꯁꯥꯗꯨ ꯊꯛ ꯊꯛ ꯅꯤꯛꯂꯤ꯫ ꯁꯥꯎꯅꯤꯡꯕꯒꯤ ꯃꯌꯥꯏꯗꯨꯅ ꯊꯥꯈꯤꯕ ꯈꯨꯠꯇꯨꯗ ꯃꯨꯟꯅ ꯌꯦꯡꯂꯗꯨꯅ ꯂꯥꯏꯖꯗ ꯑꯃꯨꯛ ꯌꯦꯡꯂꯤ꯫ ꯈꯨꯠꯇꯨꯗ ꯑꯃꯨꯛ ꯌꯦꯡ ꯇꯧꯔꯒ ꯂꯩ꯫ ꯄꯨꯟꯁꯤꯕ ꯌꯥꯝ ꯁꯥꯎꯅ ꯃꯌꯥꯗꯨ ꯀ꯭ꯔꯛ ꯀ꯭ꯔꯛꯀ ꯆꯤꯛꯂꯗꯨꯅ ꯉꯪꯂꯒ ꯉꯥꯡꯂꯛꯂꯤ꯫ ꯅꯪ ꯑꯩꯁꯦ ꯀꯔꯤ ꯑꯣꯏꯅ ꯈꯟꯒꯦ? ꯍꯥ? ꯅꯪ ꯑꯩꯕꯨ ꯀꯔꯤ ꯑꯣꯏꯅ ꯈꯟꯒꯦꯕ? ꯅꯕꯨꯡꯒꯨꯝꯕ ꯑꯩꯉꯣꯟꯗ ꯅꯪꯅ ꯈꯜꯂꯤꯕ ꯋꯥꯈꯜꯁꯦ ꯀꯔꯤꯅꯣ? ꯑꯗꯨꯛ ꯌꯥꯝꯅ ꯗꯤꯁꯤꯄ꯭ꯂꯤꯟ ꯌꯥꯎꯗꯕ, ꯐꯔꯁꯨ ꯐꯠꯇ꯭ꯔꯁꯨ ꯑꯩꯁꯦ ꯅꯪꯒꯤ ꯑꯣꯖꯥꯅꯦ꯫ ꯃꯕꯨꯡ ꯃꯆꯟ ꯑꯃꯒꯤ ꯃꯔꯤꯗꯨ ꯅꯠꯇꯕ ꯁꯦꯔꯥꯟꯅꯕ ꯋꯥꯈꯜ ꯑꯃꯠꯇ ꯑꯩꯅ ꯈꯟꯕ ꯉꯝꯂꯣꯏ꯫ ꯑꯩꯒꯤꯁꯨ ꯈꯪꯅꯕ ꯅꯨꯄꯤ ꯂꯩ꯫ ꯅꯪꯅ ꯑꯩꯉꯣꯟꯗ ꯈꯜꯂꯤꯕ ꯋꯥꯈꯜ ꯂꯦꯞꯂꯤꯕ ꯐꯤꯔꯦꯞꯇꯣ ꯍꯣꯡꯗꯣꯛ꯫ ꯂꯥꯏꯖꯁꯨ ꯃꯄꯤ ꯇꯥꯅ ꯀꯞꯂꯝꯕꯗꯒꯤ ꯄꯨꯟꯁꯤꯕꯅ ꯅꯨꯄꯤ ꯈꯪꯅꯕ ꯂꯩ ꯍꯥꯏꯕ ꯋꯥꯗꯨ ꯇꯥꯕꯗ ꯈꯣꯟꯖꯦꯜꯗꯨ ꯍꯤꯛ ꯍꯤꯛ ꯇꯧꯈꯠꯂꯛꯂꯤ꯫ ꯑꯗꯨꯕꯨ ꯃꯥ ꯃꯆꯤꯟꯗꯤ ꯈꯨꯝꯗꯦ꯫ ꯄꯨꯟꯁꯤꯕꯁꯨ ꯃꯈꯥ ꯇꯥꯔꯛꯂꯤ꯫ ꯑꯗꯨꯛ ꯌꯥꯝ ꯄꯤꯛꯂꯤꯕ ꯅꯪꯅ ꯍꯧꯖꯤꯛꯇꯒꯤ ꯑꯗꯨꯒꯨꯝꯕ ꯋꯥꯈꯜꯗ ꯏꯔꯥꯡ ꯇꯧꯔꯒ ꯂꯩꯕ ꯃꯇꯝꯂꯣ? ꯇꯝꯂꯤꯕ ꯃꯍꯩꯗꯨꯗ ꯄꯨꯛꯅꯤꯡ ꯆꯪꯅ ꯍꯣꯠꯅꯒꯦ ꯍꯥꯏꯗ꯭ꯔꯒ ꯑꯣꯖꯥꯗ ꯏꯔꯥꯡ ꯇꯧꯁꯤꯟꯕ꯫ ꯅꯪ ꯅꯨꯡꯁꯤꯕ ꯍꯥꯏꯕ ꯄꯣꯠꯁꯛꯁꯤꯒꯤ ꯃꯇꯤꯛ ꯃꯒꯨꯟ ꯀꯌꯥꯝ ꯀꯜꯂꯤ ꯍꯥꯏꯕ ꯅꯪ ꯈꯪꯕ꯭ꯔꯣ? ꯅꯪꯒꯨꯝꯕ ꯄꯦꯠ ꯄꯦꯠ ꯂꯥꯎꯕ ꯑꯉꯥꯡꯅ ꯅꯨꯡꯁꯤꯕ ꯀꯔꯤꯅꯣ ꯈꯪꯂꯣꯏ꯫ ꯑꯩꯅ ꯏꯆꯟꯒꯨꯝꯕꯅꯤ ꯈꯟꯅ ꯉꯍꯥꯟ ꯃꯈꯩ ꯇꯨꯃꯤꯟꯅ ꯂꯩꯕꯁꯤꯗ ꯅꯪ ꯑꯩꯕꯨ ꯎꯁꯤꯠꯇ꯭ꯔꯤꯕ ꯅꯠꯇ꯭ꯔꯣ? ꯑꯗꯨ ꯐꯥꯎꯕ ꯂꯥꯏꯖꯗꯤ ꯋꯥꯍꯩ ꯑꯃꯠꯇ ꯍꯥꯏꯗꯦ꯫ ꯃꯃꯥꯏꯗ ꯊꯝꯂꯤꯕ ꯃꯈꯨꯠꯇꯨ ꯇꯞꯅ ꯊꯥꯡꯊꯔꯛꯂꯒ ꯃꯈꯨꯠ ꯑꯅꯤꯗꯨ ꯁꯨꯔꯨ ꯁꯨꯔꯨ ꯅꯩꯔꯗꯨꯅ ꯃꯄꯤꯗꯨꯅ ꯂꯩꯕꯥꯛ ꯃꯈꯥꯗ ꯇꯨꯞ ꯇꯨꯞ ꯇꯥꯔꯤ꯫ ꯄꯨꯟꯁꯤꯕꯁꯨ ꯋꯥꯍꯩꯁꯤꯡꯗꯨ ꯍꯥꯏꯔꯒ ꯇꯩꯅꯐꯝ ꯈꯪꯗ ꯂꯥꯏꯖꯒꯤ ꯃꯃꯥꯏꯗ ꯊꯥꯔꯨꯕ ꯈꯨꯠꯇꯨ ꯈꯨꯗꯨꯝ ꯇꯥꯁꯤꯜꯂꯒ ꯋꯥꯜꯗꯨꯗ ꯀꯤꯟꯅ ꯊꯤꯟꯖꯤꯜꯂꯤ꯫ ꯂꯥꯏꯖꯁꯨ ꯃꯃꯥꯏꯗꯨ ꯇꯞꯅ ꯂꯩꯊꯣꯔꯛꯇꯨꯅ ꯄꯨꯟꯁꯤꯕꯅ ꯇꯧꯔꯤꯕꯗꯨ ꯌꯦꯡꯂꯒ ꯄꯨꯟꯁꯤꯕꯒꯤ ꯃꯅꯥꯛꯇꯗꯤ ꯆꯪꯁꯤꯟꯕ ꯉꯝꯗ ꯌꯥꯝ ꯀꯤꯅ ꯍꯥꯏꯔꯛꯂꯤ꯫ ꯑꯗꯨꯃꯥꯏꯅ ꯇꯧꯅꯨ, ꯑꯗꯥꯝꯆꯥ꯫ ꯏ ꯊꯣꯛꯀꯅꯤꯌꯦ꯫ ꯑꯩ ꯂꯥꯟꯖꯔꯦꯕ꯫" ꯄꯨꯟꯁꯤꯕꯁꯨ ꯃꯃꯥꯏꯗꯨ ꯐꯠ ꯂꯩꯊꯣꯔꯛꯂꯤ꯫ ꯑꯗꯨꯒ ꯂꯥꯏꯖꯒꯤ ꯃꯅꯥꯛꯇꯨꯗ ꯄ꯭ꯔꯞ ꯄ꯭ꯔꯞ ꯆꯪꯁꯤꯜꯂꯛꯂꯒ ꯂꯥꯏꯖꯒꯤ ꯂꯦꯡꯖꯨꯝ ꯑꯅꯤꯗꯨ ꯄꯥꯏꯔꯒ ꯊꯛ ꯊꯛ ꯅꯤꯛꯂꯗꯨꯅ ꯁꯥꯎꯅ ꯍꯥꯏꯔꯛꯂꯤ꯫ "ꯅꯪ ꯑꯩꯕꯨ ꯍꯦꯛ ꯄꯣꯛꯃꯤꯟꯅꯕ ꯅꯕꯨꯡ ꯃꯪꯅꯦꯅ ꯈꯟꯕ ꯉꯝꯂꯣꯏꯗ꯭ꯔꯥ ꯍꯥꯏꯌꯨ? ꯅꯪ ꯑꯩꯁꯦ ꯅꯪꯒꯤ ꯅꯕꯨꯡ ꯃꯪꯅꯦ ꯍꯥꯏꯅ ꯈꯟꯕ ꯉꯝꯂꯣꯏꯗ꯭ꯔꯣ?" ꯑꯅꯝ ꯀꯟꯕꯤ ꯂꯥꯏꯖꯅꯤ꯫ ꯑꯉꯥꯡ ꯑꯣꯏꯕꯒꯤ ꯍꯧꯅꯕꯤ ꯑꯁꯦꯡꯕ ꯁꯨꯝ ꯈꯨꯝꯂꯛꯂꯤ꯫ ꯃꯃꯤꯠꯇꯨꯅ ꯄꯨꯟꯁꯤꯕꯗ ꯌꯥꯝ ꯀꯤꯅ ꯌꯦꯡꯂꯒ ꯉꯝꯂꯣꯏ ꯍꯥꯏꯕꯒꯨꯝ ꯃꯀꯣꯛꯇꯨ ꯐꯠ ꯐꯠꯀ ꯍꯥꯏꯔꯛꯂꯤ꯫ ꯂꯥꯏꯖꯒꯤ ꯑꯗꯨꯒꯨꯝꯕ ꯃꯇꯧꯗꯨ ꯄꯨꯟꯁꯤꯕꯗꯤ ꯈꯣꯏꯗꯧ ꯊꯤꯠꯄꯗ ꯂꯣꯏꯔꯦ꯫ ꯑꯁꯥꯎꯕꯅ ꯍꯦꯟꯃꯟꯈꯤꯕꯅ ꯃꯃꯥꯏꯗꯨ ꯂꯥꯏꯖꯒꯤ ꯃꯃꯥꯏ ꯅꯛꯅ ꯌꯥꯝ ꯀꯥ ꯍꯦꯟꯅ ꯅꯛꯁꯤꯟꯅ ꯆꯪꯁꯤꯜꯂꯛꯂꯒ ꯈꯣꯟꯖꯦꯜꯗꯨ ꯄꯤꯛꯂꯞꯅ ꯑꯃꯨꯛ ꯍꯥꯏꯔꯛꯂꯤ꯫ "ꯅꯪꯒꯤ ꯀꯣꯛꯁꯤꯗ ꯈꯜꯂꯤꯕ ꯋꯥꯈꯜꯁꯦ ꯀꯔꯤꯅꯣ? ꯍꯥ?" ꯂꯥꯏꯖꯗꯨ ꯇꯨꯃꯤꯟ ꯂꯩ꯫ ꯄꯨꯟꯁꯤꯕꯁꯨ ꯎꯄꯥꯏ ꯂꯩꯇꯦ ꯍꯥꯏꯕꯒꯨꯝ ꯁꯣꯔ ꯑꯃ ꯁꯥꯡꯅ ꯍꯣꯟꯊꯔꯛꯂꯒ ꯃꯈꯥ ꯇꯥꯔꯛꯂꯤ꯫ "ꯅꯪꯅ ꯑꯩꯕꯨ ꯅꯕꯨꯡ ꯃꯪꯅ ꯈꯟꯕ ꯉꯝꯗ꯭ꯔꯕꯅꯤꯅ ꯑꯩ ꯌꯨꯝꯁꯤꯗ ꯂꯩꯕ ꯉꯝꯂꯔꯣꯏ꯫ ꯑꯩ ꯇꯁꯦꯡꯅ ꯅꯪꯒꯤ ꯃꯑꯣꯡꯁꯤꯗ ꯀꯤꯔꯦ꯫ ꯏꯃꯨꯡꯁꯤꯒꯤ ꯃꯤꯑꯣꯏ ꯈꯨꯗꯤꯡꯃꯛꯅ ꯑꯩꯉꯣꯟꯗ ꯊꯝꯂꯤꯕ ꯊꯥꯖꯕꯁꯤꯁꯨ ꯃꯥꯡꯍꯟꯅꯤꯡꯗꯦ꯫ ꯑꯗꯨꯅ ꯑꯩ ꯍꯧꯖꯤꯛꯃꯛ ꯌꯨꯝꯗ ꯆꯠꯀꯅꯤ꯫" ꯑꯁꯤ ꯍꯥꯏꯔꯒ ꯄꯨꯟꯁꯤꯕꯗꯨ ꯂꯥꯏꯖꯒꯤ ꯂꯦꯡꯖꯨꯝꯗꯨ ꯈꯪꯊꯥ ꯊꯥꯗꯣꯛꯂꯒ ꯃꯃꯥꯏꯗꯨ ꯐꯠ ꯂꯩꯊꯣꯛꯇꯨꯅ ꯐꯤꯔꯣꯜ ꯌꯥꯟꯐꯝ ꯑꯗꯣꯝꯗ ꯄ꯭ꯔꯞ ꯄ꯭ꯔꯞ ꯆꯪꯁꯤꯜꯂꯛꯂꯒ ꯐꯨꯔꯤꯠꯇꯨ ꯆꯤꯡꯊꯕ ꯍꯧꯔꯛꯂꯤ꯫ ꯄꯨꯟꯁꯤꯕꯒꯤ ꯃꯇꯧꯗꯨ ꯆꯠꯇ ꯆꯠꯈ꯭ꯔꯗꯕꯣꯏ ꯃꯅꯤꯡꯂꯤ꯫ ꯃꯄꯤꯗꯨ ꯁꯠ ꯁꯠꯀ ꯇꯩꯊꯣꯔꯛꯂꯒ ꯌꯥꯝ ꯄꯥꯈꯠꯅ ꯄꯨꯟꯁꯤꯕꯒꯤ ꯃꯅꯥꯛꯇ ꯆꯪꯁꯤꯜꯂꯛꯂꯒ ꯄꯨꯟꯁꯤꯕꯒꯤ ꯃꯈꯨꯠꯇꯗꯤ ꯐꯥꯕ ꯉꯝꯖꯗ ꯈꯨꯠ ꯑꯅꯤꯗꯨ ꯂꯣꯟꯅꯔꯒ ꯀꯞꯂꯤ ꯀꯞꯂꯤ ꯍꯥꯏꯔꯛꯂꯤ꯫ "ꯗꯥꯝꯆꯥ, ꯅꯪ ꯌꯨꯝꯁꯦ ꯊꯥꯗꯣꯛꯇꯨꯅ ꯆꯠꯈꯤꯅꯨ꯫ ꯑꯩ ꯂꯥꯜꯂꯦ ꯗꯥꯝꯆꯥ꯫ ꯅꯪ ꯆꯠꯈꯤꯅꯣꯕ꯫ ꯑꯩꯈꯣꯏ ꯇꯥꯃꯣꯆꯥ ꯍꯣꯏ ꯇꯥꯔꯗꯤ ꯑꯩ ꯁꯣꯏꯗꯅ ꯐꯨꯕꯤꯔꯅꯤꯌꯦ꯫ ꯑꯩ ꯃꯇꯨꯡꯗ ꯋꯥ ꯑꯝꯇ ꯍꯥꯏꯖꯔꯣꯏꯌꯦ ꯗꯥꯝꯆꯥ꯫" ꯄꯨꯟꯁꯤꯕꯁꯨ ꯂꯥꯏꯖꯅ ꯑꯗꯨꯃꯥꯏꯅ ꯀꯞꯂꯒ ꯇꯧꯔꯛꯄꯗꯨꯗ ꯊꯃꯣꯏꯗ ꯅꯨꯡꯉꯥꯏꯇꯕ ꯐꯥꯎꯕꯒꯨꯝ ꯇꯧꯔꯛꯂꯤ꯫ ꯐꯨꯔꯤꯠ ꯄꯥꯏꯔꯝꯕ ꯈꯨꯠꯇꯨ ꯈꯪꯊꯥ ꯊꯥꯗꯣꯛꯂꯒ ꯂꯥꯏꯖꯗ ꯃꯃꯥꯏꯗꯨ ꯑꯣꯟꯁꯤꯜꯂꯗꯨꯅ, "ꯑꯗꯨꯗꯤ ꯅꯪ ꯑꯩꯅ ꯍꯥꯏꯕ ꯏꯟꯒꯗ꯭ꯔꯥ?" ꯂꯥꯏꯖꯁꯨ ꯏꯟꯒꯅꯤ ꯍꯥꯏꯕꯒꯨꯝ ꯃꯀꯣꯛꯇꯨ ꯅꯣꯝꯂꯛꯂꯤ꯫ ꯄꯨꯟꯁꯤꯕꯗꯨ ꯂꯥꯏꯖꯒꯤ ꯃꯃꯥꯏꯗꯨꯗ ꯃꯨꯟꯅ ꯌꯦꯡꯂꯤ꯫ ꯃꯁꯝꯗꯨꯅ ꯃꯃꯥꯏꯗꯨꯗ ꯐꯩꯔꯦꯡ ꯇꯨꯔꯦꯡ ꯈꯟꯖꯤꯜꯂꯤ꯫ ꯑꯗꯨꯒ ꯃꯃꯤꯠ ꯑꯅꯤꯗꯨꯗꯒꯤ ꯃꯄꯤꯁꯨ ꯁꯤꯟꯊꯔꯛꯂꯤ꯫ ꯄꯣꯝꯂꯞ ꯇꯧꯕ ꯈꯖꯥꯏ ꯅꯥꯝꯃꯗꯨ ꯄꯨꯟꯁꯤꯕꯒꯤ ꯈꯨꯄꯥꯛ ꯃꯃꯤ ꯑꯣꯏꯔ ꯃꯥꯜꯂꯤ꯫ ꯉꯥꯡꯁꯪ ꯉꯥꯡꯅ ꯃꯃꯤ ꯇꯥꯗꯨꯅ ꯂꯩꯔꯤ꯫ ꯃꯅꯥꯇꯣꯟꯗꯨ ꯊ꯭ꯔꯨꯠ ꯊ꯭ꯔꯨꯠꯀ ꯆꯤꯡꯈꯠꯂꯒ ꯃꯆꯤꯟꯗꯨ ꯄꯣꯝꯊꯣꯛꯂꯒ ꯀꯤꯔꯨꯞ ꯀꯤꯔꯨꯞ ꯌꯦꯡꯂꯤꯕꯗꯨ ꯎꯕꯗ ꯁꯥꯎꯔꯝꯕ ꯅꯨꯄꯥ ꯃꯥꯒꯤ ꯊꯃꯣꯏꯗꯨ ꯈꯪꯁꯣꯟ ꯁꯣꯟꯊꯈꯤꯕꯒꯨꯝ ꯇꯧꯔꯦ꯫ ꯅꯨꯄꯥ ꯃꯥꯒꯤ ꯊꯧꯔꯕ ꯃꯃꯤꯠ ꯑꯅꯤꯗꯨꯅ ꯃꯔꯧ ꯂꯩꯅ ꯌꯦꯡꯂꯤꯕ ꯃꯤꯠꯌꯦꯡꯗꯨꯒ ꯂꯣꯏꯅꯕ ꯂꯥꯏꯖꯒꯤ ꯃꯅꯥꯛ ꯅꯛꯅ ꯑꯃꯨꯛ ꯆꯪꯁꯤꯜꯂꯛꯂꯤ꯫ ꯂꯥꯏꯖꯗꯤ ꯄꯨꯟꯁꯤꯕꯅ ꯁꯨꯝ ꯆꯪꯁꯤꯜꯂꯛꯄꯗꯨꯗ ꯑꯃꯨꯛ ꯐꯨꯔꯛꯀꯗ꯭ꯔꯥ ꯀꯤꯖꯕꯅ ꯌꯥꯝ ꯀꯤꯅ ꯇꯨꯡ ꯍꯜꯂꯤ꯫ ꯄꯨꯟꯁꯤꯕꯁꯨ ꯁꯨꯝ ꯆꯪꯁꯤꯜꯂꯛꯂꯤ꯫ ꯂꯥꯏꯖꯁꯨ ꯇꯨꯡ ꯁꯨꯝ ꯍꯟꯕꯗ ꯋꯥꯜꯗꯨꯗ ꯃꯀꯣꯛꯇꯨ ꯇꯥꯞ ꯄꯥꯛꯅ ꯂꯥꯏꯖꯁꯨ ꯇꯨꯡ ꯁꯨꯝ ꯍꯟꯕꯗꯨꯗ ꯋꯥꯜꯗꯨꯗ ꯃꯀꯣꯛꯇꯨ ꯇꯞ ꯅꯛꯅ ꯂꯩꯈ꯭ꯔꯦ꯫ ꯇꯨꯡ ꯍꯟꯐꯝꯒ ꯂꯩꯇ꯭ꯔꯦ꯫ ꯇꯒꯨꯞ ꯇꯒꯨꯞ ꯄꯥꯡꯂꯤꯕ ꯃꯃꯤꯠ ꯑꯅꯤꯗꯨꯅ ꯄꯨꯟꯁꯤꯕꯗ ꯌꯦꯡꯂꯒ ꯄꯤꯔꯤ ꯄꯤꯔꯤ ꯈꯣꯟꯖꯦꯜꯗꯨ ꯂꯠꯂꯤ ꯂꯠꯂꯤꯒ ꯇꯧꯔꯗꯨꯅ, "ꯗꯥꯝꯆꯥ, ꯑꯩ ꯌꯥꯝ ꯂꯥꯟꯈ꯭ꯔꯦ꯫ ꯑꯩꯕꯨ ꯑꯝꯇ ꯉꯥꯛꯄꯤꯌꯨ꯫ ꯍꯧꯖꯤꯛꯀꯤ ꯈꯨꯄꯥꯛꯇꯣ ꯌꯥꯝꯅ ꯅꯥꯏ꯫ ꯃꯥꯏꯁꯦ ꯆꯤꯛ ꯆꯤꯛ ꯂꯥꯎꯏ꯫ ꯑꯩꯕꯨ ꯐꯨꯕꯤꯒꯅꯨ꯫ ꯑꯩ ꯂꯥꯟꯈ꯭ꯔꯦ꯫" ꯍꯦꯛ ꯍꯦꯛꯀ ꯇꯧꯔꯗꯨꯅ ꯄꯨꯟꯁꯤꯕꯕꯨ ꯈꯪꯏꯟꯒ ꯏꯟꯊꯣꯛꯂꯒ ꯇꯞꯐꯤꯡ ꯇꯞꯐꯤꯡ ꯆꯠꯄ ꯍꯧꯔꯦ꯫ ꯄꯨꯟꯁꯤꯕꯁꯨ ꯒ꯭ꯌꯥꯟ ꯈꯪꯇꯥ ꯇꯥꯏ꯫ ꯉꯥꯏꯍꯥꯛꯇꯪꯗꯨꯗ ꯇꯔꯪ ꯆꯠꯈꯤꯕꯅꯤ꯫ ꯂꯥꯏꯖꯒꯤ ꯑꯗꯨꯒꯨꯝꯂꯕ ꯁꯣꯛꯂꯕ ꯃꯥꯏꯊꯣꯡꯗꯨ ꯃꯃꯥꯍꯣꯏꯅ ꯎꯈꯤꯗ꯭ꯔꯥ ꯄꯥꯈꯠꯄꯁꯨ ꯐꯥꯎꯔꯛꯂꯤ꯫ ꯌꯥꯝ ꯊꯨꯅ ꯂꯥꯏꯖꯕꯨ ꯇꯥꯟꯅꯔꯛꯂꯤ꯫ "ꯉꯥꯏꯈꯣ!" ꯂꯥꯏꯖꯁꯨ ꯊꯥꯡꯂꯝꯕ ꯈꯣꯡꯊꯥꯡꯗꯨ ꯆꯞ ꯂꯦꯞꯂꯤ꯫ ꯑꯗꯨꯒ ꯃꯃꯥꯏꯗꯨ ꯂꯣꯛꯊꯔꯒ, "ꯁꯥꯔ, ꯑꯩ ꯂꯥꯜꯂꯦ꯫ ꯑꯩ ꯂꯥꯜꯂꯦ ꯍꯥꯏꯕꯅꯤ꯫ ꯑꯩꯕꯨ ꯀꯌꯥꯝ ꯏꯀꯥꯏꯕ ꯄꯤꯈꯤꯒꯦ ꯍꯥꯏꯕꯅꯣ? ꯑꯩ ꯃꯇꯨꯡ ꯃꯅꯥꯎ ꯀꯩꯝꯇ ꯍꯥꯏꯖꯔꯔꯣꯏ꯫ ꯑꯩ ꯂꯥꯟꯈ꯭ꯔꯦ꯫ ꯑꯗꯨꯒ ꯁꯥꯔꯒꯤ ꯀꯥꯁꯤꯗ ꯆꯪꯂꯛꯂꯤꯕꯁꯤꯁꯨ ꯉꯁꯤꯅ ꯑꯔꯣꯏꯕ ꯑꯣꯏꯖꯒꯦ꯫" ꯋꯥꯍꯩꯗꯣ ꯍꯥꯏꯅ ꯍꯥꯏꯅ ꯂꯥꯏꯖꯁꯨ ꯊꯣꯡꯖꯤꯟ ꯃꯌꯥ ꯇꯝꯅ ꯆꯪꯁꯤꯜꯂꯛꯂꯒ ꯊꯣꯡꯗꯣ ꯍꯥꯡꯗꯣꯛꯅꯕ ꯍꯣꯠꯅꯔꯤꯉꯩ ꯄꯨꯟꯁꯤꯕꯁꯨ ꯂꯥꯏꯖꯒꯤ ꯄꯥꯎꯈꯨꯝ ꯄꯤꯗꯦ꯫ ꯂꯥꯏꯖꯒꯤ ꯈꯨꯗꯥꯡꯗꯣ ꯇꯥꯞ ꯄꯥꯏꯔꯒ, "ꯆꯠꯄ ꯌꯥꯔꯣꯏ, ꯉꯥꯏꯈꯣ!" ꯄꯨꯟꯁꯤꯕꯁꯨ ꯂꯥꯏꯖꯒꯤ ꯈꯨꯠꯇꯨ ꯃꯥꯒꯤ ꯈꯨꯠꯇꯨꯅ ꯇꯞꯅ ꯂꯧꯊꯣꯔꯛꯂꯒ ꯌꯥꯝ ꯋꯥꯔꯧꯅ ꯄꯨꯟꯁꯤꯕꯗ ꯌꯦꯡꯂꯗꯨꯅ, "ꯑꯩ ꯊꯣꯛꯂꯒꯦ, ꯁꯥꯔ꯫" ꯑꯁꯤ ꯍꯥꯏꯔꯒ ꯊꯣꯡꯒꯤ ꯂꯣꯛꯇꯨ ꯍꯥꯡꯗꯣꯛꯀꯦ ꯇꯧꯔꯤ꯫ ꯄꯨꯟꯁꯤꯕꯁꯨ ꯂꯥꯏꯖꯒꯤ ꯃꯈꯨꯠꯇꯨ ꯇꯥꯞ ꯑꯃꯨꯛ ꯐꯥꯔꯒ ꯈꯪꯆꯤꯡ ꯆꯤꯡꯁꯤꯜꯂꯒ, "ꯑꯗꯨꯃꯥꯏꯅ ꯊꯣꯛꯈ꯭ꯔꯗꯤ ꯏꯃꯥꯈꯣꯏꯅ ꯎꯈ꯭ꯔꯒ ꯑꯩꯕꯨ ꯀꯔꯤ ꯈꯟꯗꯣꯏꯅꯣ? ꯅꯃꯥꯏꯗꯒꯤ ꯄꯤ ꯃꯌꯥꯝꯗꯣ ꯑꯝꯇ ꯇꯩꯊꯣꯛ꯫ ꯑꯗꯨꯒ ꯅꯁꯝꯗꯨꯁꯨ ꯐꯖꯅ ꯈꯣꯠꯊꯔꯒ ꯒ꯭ꯌꯥꯟ ꯇꯥꯅ ꯊꯣꯛꯈꯣ꯫" ꯂꯥꯏꯖꯗꯨ ꯄꯨꯟꯁꯤꯕꯗ ꯈꯪꯌꯦꯡ ꯌꯦꯡꯂꯛꯂꯤ꯫ ꯄꯨꯟꯁꯤꯕꯁꯨ ꯂꯥꯏꯖꯒꯤ ꯈꯨꯗꯥꯡꯗꯨ ꯄꯥꯏꯔꯒ ꯆꯤꯡꯂꯗꯨꯅ ꯑꯃꯨꯛ ꯄꯨꯁꯤꯜꯂꯛꯂꯤ꯫ ꯑꯗꯨꯒ ꯃꯃꯥꯏ ꯇꯩꯊꯣꯛꯅꯕ ꯊꯝꯂꯤꯕ ꯇꯥꯋꯦꯜ ꯑꯄꯤꯛꯄꯗꯨ ꯂꯥꯏꯖꯥꯗ ꯄꯤꯔꯗꯨꯅ, "ꯁꯦ, ꯁꯤꯅ ꯇꯩꯊꯣꯛꯑꯣ꯫" ꯂꯥꯏꯖꯥꯁꯨ ꯃꯃꯤꯠꯇꯨ ꯄꯨꯟꯁꯤꯕꯒꯤ ꯈꯨꯠꯇꯨꯗ ꯌꯦꯡꯂꯗꯨꯅ, "ꯁꯥꯔꯒꯤ ꯈꯨꯠꯁꯦ꯫" ꯄꯨꯟꯁꯤꯕꯁꯨ ꯏꯈꯪ ꯈꯪꯅ ꯐꯠ ꯊꯥꯗꯣꯛꯂꯤ꯫ ꯂꯥꯏꯖꯥꯁꯨ ꯇꯥꯋꯦꯜꯗꯨꯅ ꯃꯃꯥꯏꯗꯨ ꯑꯃꯨꯛꯇꯪ ꯅꯥꯟꯊꯣꯛꯇꯕ ꯌꯥꯗꯕꯒꯤ ꯃꯑꯣꯡꯗ ꯅꯥꯟꯊꯣꯛꯂꯤ꯫ "ꯕꯦꯝꯃ! ꯕꯦꯝꯃ! ꯇꯥꯕ꯭ꯔꯅꯦ ꯍꯦ, ꯕꯦꯝꯃ!" ꯊꯕꯥꯗꯨ ꯂꯥꯏꯖꯥꯒꯤ ꯀꯥ ꯃꯅꯨꯡꯗ ꯀꯣꯏꯀꯧ ꯀꯧꯔꯤ꯫ ꯂꯥꯏꯖꯥꯁꯨ ꯃꯃꯥꯒꯤ ꯈꯣꯟꯖꯦꯜꯗꯨ ꯇꯥꯕꯗ ꯏꯐꯤꯡ ꯐꯤꯡꯅ ꯋꯥꯈꯜ ꯏꯈꯟ ꯈꯟꯊꯗꯕꯤ ꯈꯨꯝꯅꯕ ꯃꯌꯥꯗꯨ ꯀꯥꯊꯣꯔꯛꯀꯦ ꯇꯧꯏ꯫ ꯄꯨꯟꯁꯤꯕꯅ ꯌꯥꯝ ꯊꯨꯅ ꯂꯥꯏꯖꯥꯒꯤ ꯃꯆꯤꯟꯗꯨ ꯐꯠ ꯃꯦꯟꯁꯤꯜꯂꯛꯂꯤ꯫ ꯂꯥꯏꯖꯥꯁꯨ ꯃꯃꯤꯠꯇꯨ ꯂꯥꯎꯊꯣꯔꯛꯂꯒ ꯄꯨꯟꯁꯤꯕꯗ ꯌꯦꯡꯂꯛꯂꯤ꯫ ꯄꯨꯟꯁꯤꯕꯅ ꯈꯨꯝꯕ ꯌꯥꯔꯣꯏ ꯍꯥꯏꯕꯒꯨꯝ ꯃꯀꯣꯛꯇꯨ ꯐꯠ ꯐꯠꯀ ꯍꯥꯏꯔꯛꯂꯤ꯫ ꯊꯕꯥꯁꯨ ꯂꯥꯏꯖꯥꯅ ꯀꯥ ꯃꯅꯨꯡꯗ ꯂꯩꯔꯝꯗ꯭ꯔꯕꯗꯨꯗ ꯃꯨꯔꯨꯝ ꯃꯨꯔꯨꯝꯒ ꯁꯣꯜꯂꯤ꯫ "ꯀꯔꯤꯅꯣꯅꯦꯍꯦ? ꯉꯁꯥꯏꯅ ꯁ꯭ꯀꯨꯜ ꯂꯣꯏꯁꯤꯟꯕ ꯀꯥꯈ꯭ꯔꯒ ꯍꯧꯖꯤꯛ ꯐꯥꯎꯕ ꯂꯣꯏꯁꯤꯟꯗꯕꯤꯗ ꯂꯩꯔꯝꯃꯤꯁꯤꯕꯣ? ꯀꯗꯥꯏ ꯆꯠꯈ꯭ꯔꯖꯥꯠꯅꯣ ꯃꯗꯨ ꯑꯉꯥꯡꯗꯨꯅ?" ꯄꯨꯟꯁꯤꯕꯁꯨ ꯊꯕꯥꯅ ꯉꯥꯡꯂꯤꯕꯗꯨ ꯇꯨꯃꯤꯟꯅ ꯇꯥꯗꯨꯅ ꯂꯩ꯫ ꯊꯕꯥꯁꯨ ꯄꯨꯟꯁꯤꯕꯒꯤ ꯊꯣꯡꯖꯤꯟꯗꯨꯗ ꯑꯃꯨꯛ ꯂꯦꯞꯂꯗꯨꯅ, "ꯄꯨꯟꯁꯤꯕ! ꯄꯨꯟꯁꯤꯕ!" ꯄꯨꯟꯁꯤꯕꯁꯨ ꯌꯥꯝ ꯃꯣꯡ ꯍꯥꯗꯅ ꯈꯨꯝꯂꯛꯂꯤ꯫ "ꯇꯥꯏꯌꯦ, ꯏꯃꯥ꯫" "ꯍꯩꯃꯥ, ꯅꯪꯁꯨ ꯆꯠꯇ꯭ꯔꯤꯕꯔꯣ? ꯑꯩꯗꯤ ꯊꯣꯡ ꯂꯣꯟꯕꯁꯤꯗ ꯅꯪ ꯆꯠꯈ꯭ꯔꯕ ꯃꯥꯜꯂꯨꯔꯦ꯫" "ꯂꯣꯏꯁꯤꯜꯂꯤ, ꯏꯃꯥ, ꯆꯠꯂꯗꯧꯅꯦ꯫" "ꯑꯣ, ꯂꯣꯏꯁꯤꯜꯂꯣ, ꯂꯣꯏꯁꯤꯜꯂꯣ, ꯊꯦꯡꯂꯝꯃꯅꯤ꯫ ꯑꯩ ꯅꯆꯟꯅꯨꯄꯤꯗꯣ ꯑꯝꯇ ꯊꯤꯔꯨꯈꯤꯒꯦ꯫" ꯑꯁꯤ ꯍꯥꯏꯔꯝꯂꯒ ꯊꯕꯥꯗꯨ ꯃꯈꯥꯗ ꯀꯨꯝꯈ꯭ꯔꯦ꯫ ꯄꯨꯟꯁꯤꯕꯁꯨ ꯂꯥꯏꯖꯥꯒꯤ ꯃꯆꯤꯟꯗ ꯃꯦꯜꯂꯤꯕ ꯃꯥꯒꯤ ꯃꯈꯨꯠꯇꯨ ꯇꯞꯅ ꯊꯥꯗꯣꯔꯛꯂꯤ꯫ ꯂꯥꯏꯖꯥꯁꯨ ꯄꯦꯔꯤ ꯄꯦꯔꯤ ꯄꯨꯟꯁꯤꯕꯗ ꯌꯦꯡꯂꯒ ꯄꯦꯟꯗꯕ ꯑꯃꯒ ꯂꯣꯏꯅꯅ, "ꯁꯥꯔ, ꯉꯁꯤꯗꯒꯤ ꯁꯥꯔ ꯍꯥꯏꯕ ꯃꯤꯡꯒꯧꯁꯤꯗꯒꯤꯁꯨ ꯍꯦꯜꯂꯔꯣꯏ꯫ ꯑꯩ ꯌꯥꯝ ꯂꯥꯟꯈ꯭ꯔꯦ, ꯁꯥꯔ꯫ ꯑꯗꯨꯕꯨ, ꯁꯥꯔ, ꯑꯩꯒꯤ ꯊꯃꯣꯏꯁꯤꯗ ꯁꯥꯔꯕꯨ ꯅꯨꯡꯁꯤꯕꯒꯤ ꯃꯃꯤꯁꯤꯃꯇꯪꯗꯤ ꯃꯨꯊꯠꯄꯤꯒꯅꯨ꯫ ꯆꯦꯛꯁꯤꯟꯅ, ꯀꯅꯥ ꯈꯪꯗ ꯑꯩ ꯈꯛꯇꯪꯒꯤ ꯑꯣꯏꯅ ꯊꯝꯖꯒꯦ꯫ ꯃꯁꯤꯃꯇꯪꯗꯤ ꯁꯥꯔꯅ ꯌꯥꯕ ꯄꯤꯕꯤꯌꯨ꯫ ꯑꯗꯨꯒ ꯁꯥꯔꯒꯤ ꯃꯦꯗꯥꯝꯗꯨꯒꯁꯨ ꯊꯨꯡꯅꯕ ꯑꯣꯏꯕꯤꯌꯨ꯫" ꯃꯆꯤꯟ ꯃꯦꯟꯁꯤꯜꯂꯒ ꯄ꯭ꯔꯞ ꯄ꯭ꯔꯞ ꯆꯠꯈꯤ꯫ ꯑꯗꯨꯒ ꯊꯣꯡꯗꯨ ꯇꯞꯅ ꯍꯥꯡꯗꯣꯔꯛꯂꯒ ꯃꯈꯥꯗ ꯍꯥꯏꯐꯦꯠ ꯌꯦꯡꯂꯝꯂꯒ ꯃꯥꯒꯤ ꯔꯨꯝꯗ ꯆꯦꯟꯁꯤꯜꯂꯛꯂꯤ꯫ ꯐꯃꯨꯡꯗ ꯐꯟ ꯆꯣꯡꯈꯠꯂꯒ ꯐꯩꯖꯨꯞꯇꯨ ꯀꯣꯛꯇꯣꯟ ꯐꯥꯎꯕ ꯆꯤꯡꯈꯠꯂꯒ ꯍꯦꯛ ꯍꯦꯛ ꯀꯞꯂꯤ꯫ ꯃꯆꯤꯟꯗꯁꯨ ꯄꯦꯟꯗꯅ ꯁꯣꯟꯖꯔꯤ꯫ "ꯁꯥꯔ, ꯑꯩ ꯅꯪꯕꯨ ꯌꯥꯝ ꯅꯨꯡꯁꯤꯌꯦ꯫ ꯑꯩ ꯀꯅꯥꯝꯇ ꯀꯤꯈꯤꯗꯕꯅꯦ꯫ ꯑꯗꯨꯕꯨ ꯁꯥꯔꯒꯤ ꯈꯪꯅꯖꯕꯤ ꯅꯨꯄꯤ ꯂꯩ ꯍꯥꯏꯔꯛꯄꯗꯨꯗ ꯑꯩ ꯊꯧꯅꯥ ꯄꯨꯝꯕ ꯃꯥꯡꯈ꯭ꯔꯦ꯫ ꯑꯗꯨꯕꯨ ꯗꯥꯝꯆꯥ, ꯅꯪ ꯌꯨꯝꯁꯦ ꯊꯥꯗꯣꯛꯂꯒ ꯆꯠꯈꯤꯅꯨꯀꯣ꯫ ꯑꯩ ꯌꯥꯝ ꯄꯥꯈꯠꯂꯤ꯫ ꯑꯩ ꯗꯥꯝꯆꯥꯕꯨ ꯅꯨꯡꯁꯤ ꯍꯥꯏꯔꯔꯣꯏꯌꯦ꯫ ꯗꯥꯝꯆꯥ, ꯅꯪ ꯆꯠꯈꯤꯅꯨꯀꯣ꯫ ꯑꯁꯣꯝꯗ ꯄꯨꯟꯁꯤꯕꯁꯨ ꯐꯃꯨꯡꯗ ꯃꯈꯣꯡ ꯌꯥꯟꯊꯔꯒ ꯐꯝꯂꯒ ꯂꯥꯏꯖꯒꯤ ꯃꯃꯥꯏꯗꯨꯗ ꯈꯨꯄꯥꯛꯅ ꯊꯥꯈꯤꯕ ꯈꯨꯠꯇꯨꯗ ꯃꯨꯟꯅ ꯌꯦꯡꯂꯗꯨꯅ, "ꯑꯩꯅ ꯉꯁꯤ ꯇꯧꯔꯤꯕ ꯊꯕꯛꯁꯤꯕꯨ ꯌꯥꯝ ꯂꯥꯜꯂꯕ꯭ꯔꯥꯅꯦ? ꯑꯩꯕꯨ ꯊꯃꯣꯏ ꯌꯥꯝ ꯀꯟꯕꯁꯨ ꯇꯥꯔꯕ꯭ꯔꯣ? ꯅꯠꯇꯦꯗ, ꯑꯩꯅ ꯎꯠꯂꯤꯕ ꯁꯥꯊꯤꯕ ꯏꯊꯧꯗꯣ ꯆꯨꯝꯃꯤ꯫ ꯃꯥꯅ ꯑꯩꯕꯨ ꯂꯥꯟꯅ ꯂꯧꯒꯦꯁꯨ ꯂꯧꯖꯁꯅꯨ꯫ ꯑꯩꯒꯤ ꯊꯃꯣꯏꯁꯤꯅ ꯋꯥꯔꯛꯄ ꯉꯝꯗ꯭ꯔꯕꯁꯨ, ꯊꯃꯣꯏꯁꯤꯗ ꯂꯦꯡꯗꯅ ꯑꯗꯨꯝ ꯂꯩꯈꯤꯁꯅꯨ꯫ ꯃꯤꯅꯨꯡꯁꯤ ꯈꯪꯗꯦ ꯈꯟꯈꯤꯕꯅ ꯄꯨꯝꯅꯃꯛꯀꯤ ꯌꯥꯏꯐꯕ ꯑꯣꯏꯒꯅꯤ꯫ ꯏꯆꯟꯒꯨꯝꯕꯤ ꯃꯥꯕꯨ ꯑꯁꯤꯒꯨꯝꯕ ꯂꯝꯕꯤꯁꯤꯗ ꯄꯨꯁꯤꯟꯕꯗꯤ ꯑꯩꯗꯤ ꯉꯝꯂꯣꯏ꯫" ꯈꯨꯗꯥꯡꯗ ꯁꯤꯔꯤꯕ ꯘꯔꯤꯗꯨꯗ ꯄꯨꯡ ꯌꯦꯡꯂꯤ꯫ ꯃꯇꯝꯗꯨ ꯌꯥꯝ ꯊꯦꯡꯂꯦ ꯍꯥꯏꯕꯒꯣ ꯃꯃꯤꯠꯇꯨ ꯈꯪꯂꯥꯎ ꯂꯥꯎꯊꯣꯔꯛꯂꯒ ꯐꯨꯛ ꯍꯧꯒꯠꯂꯤ꯫ ꯑꯗꯨꯒ ꯁꯠ ꯁꯠ ꯂꯣꯏꯁꯤꯜꯂꯒ ꯌꯥꯝ ꯊꯨꯅ ꯔꯨꯝꯗꯒꯤ ꯊꯣꯔꯛꯂꯤ꯫ ꯂꯥꯏꯖꯒꯤ ꯊꯣꯡ ꯃꯄꯥꯗꯨꯗ ꯍꯥꯏꯐꯦꯠ ꯌꯦꯡꯂꯝꯂꯒ ꯁ꯭ꯇꯦꯌꯔꯗꯨ ꯌꯥꯝ ꯊꯨꯅ ꯀꯨꯝꯊꯈꯤ꯫ ꯊꯕꯥꯁꯨ ꯂꯥꯏꯖꯕꯨ ꯀꯣꯏꯊꯤ ꯊꯤꯔꯨꯔꯒ ꯃꯊꯛꯇ ꯑꯃꯨꯛ ꯀꯥꯈꯠꯂꯛꯂꯤ꯫ ꯀꯥꯗ ꯄ꯭ꯔꯞ ꯄ꯭ꯔꯞ ꯆꯪꯁꯤꯜꯂꯛꯂꯤ꯫ ꯂꯥꯏꯖꯗꯣ ꯐꯃꯨꯡꯗ ꯇꯨꯝꯂꯒ ꯂꯩꯔꯝꯕꯗꯨꯗ ꯊꯪꯂꯝꯕ ꯈꯣꯡꯊꯥꯡꯗꯨ ꯆꯞ ꯂꯦꯞꯂꯤ꯫ ꯊꯕꯥ ꯈꯣꯟꯖꯦꯜꯗꯨ ꯀꯜꯂꯞꯅ, "ꯍꯥꯏ, ꯕꯦꯝꯃ, ꯅꯪ ꯀꯗꯥꯏ ꯆꯠꯂꯨꯏ?" ꯂꯥꯏꯖ ꯀꯞꯂꯝꯕꯗꯨ ꯆꯞ ꯂꯦꯞꯂꯤ꯫ ꯀꯔꯤ ꯈꯨꯝꯁꯤꯒꯦ ꯈꯟꯖꯥꯅꯔꯤꯉꯩ ꯊꯕꯥꯗꯨ ꯌꯥꯝ ꯊꯨꯅ ꯆꯪꯁꯤꯜꯂꯛꯂꯒ ꯐꯃꯥꯡꯗꯨꯗ ꯆꯞ ꯂꯦꯞꯂꯒ, "ꯀꯗꯥꯏ ꯆꯠꯂꯨꯒꯦ ꯍꯥꯏꯕꯅꯦ? ꯁ꯭ꯀꯨꯜꯒ ꯂꯣꯏꯁꯤꯟꯗꯕꯁꯤꯗ ꯐꯃꯨꯡꯗ ꯇꯨꯝꯂꯒ ꯂꯩꯔꯝꯃꯤꯁꯤꯕꯣ? ꯅꯪ ꯀꯗꯥꯏ ꯆꯠꯂꯨꯒꯦ ꯍꯥꯏꯕ? ꯑꯩꯅ ꯉꯁꯥꯏꯗꯒꯤ ꯀꯧꯔꯤꯗꯣ ꯅꯪ ꯈꯨꯝꯂꯛꯄ ꯌꯥꯗꯕ꯭ꯔꯣ?" ꯂꯥꯏꯖꯁꯨ ꯃꯄꯤꯗꯣ ꯐꯠ ꯐꯠ ꯇꯩꯊꯣꯛꯂꯒ ꯈꯣꯟꯖꯦꯜꯗꯣ ꯈꯤꯇꯪ ꯁꯦꯝꯂꯗꯨꯅ, "ꯇꯣꯏꯂꯦꯠꯇ꯫" ꯊꯕꯥꯁꯨ ꯐꯃꯨꯡ ꯃꯆꯤꯗꯨꯗ ꯐꯝꯊꯔꯛꯇꯨꯅ, "ꯀꯔꯤ ꯇꯣꯏꯂꯦꯠꯇ? ꯍꯥ? ꯑꯩꯅ ꯊꯤꯕ ꯌꯥꯕ ꯊꯤꯔꯝꯂꯕ ꯃꯐꯝꯗꯨꯗ? ꯍꯥꯏ ꯍꯥꯏ, ꯅꯆꯤꯟ ꯊꯤꯒꯅꯨꯀꯣ꯫ ꯌꯥꯝ ꯁꯦꯡꯅ ꯍꯥꯏꯔꯣ, ꯅꯪ ꯀꯗꯥꯏ ꯆꯠꯂꯨꯏ?" "ꯃꯃꯥ, ꯑꯩ ꯄꯨꯛ ꯌꯥꯝ ꯊꯜꯂꯦ꯫ ꯁ꯭ꯋꯥꯏꯗ ꯌꯥꯝ ꯂꯥꯡꯒꯅꯨ, ꯇꯥꯅꯤꯡꯗ꯭ꯔꯦꯕ꯫" ꯊꯕꯥꯁꯨ ꯂꯥꯏꯖꯒꯤ ꯂꯦꯡꯖꯨꯝꯗꯨꯗ ꯄꯥꯏꯔꯗꯨꯅ, "ꯀꯔꯤꯒꯤ ꯄꯨꯛ ꯊꯜꯂꯤꯕ ꯅꯪꯗꯤ?" "ꯈꯪꯗꯦ꯫ ꯄꯨꯛꯇ ꯍꯪꯉꯣ꯫ ꯑꯩꯅ ꯍꯪꯂꯨꯕꯗ ꯄꯥꯎꯈꯨꯝ ꯄꯤꯔꯛꯇꯦ꯫ ꯁꯥꯎꯅꯤꯡꯗꯅ ꯈꯨꯄꯥꯛ ꯑꯣꯏꯅ ꯁꯨꯝ ꯍꯣꯠꯅꯕꯤꯔꯦ꯫" ꯂꯥꯏꯖꯒꯤ ꯒ꯭ꯌꯥꯟ ꯃꯦꯟ ꯇꯥꯅꯕ ꯄꯥꯎꯈꯨꯝꯗꯨꯗ ꯊꯕꯥꯗꯣ ꯒ꯭ꯌꯥꯟ ꯑꯃ ꯇꯥꯗ꯭ꯔꯤ꯫ ꯐꯩꯖꯨꯞꯀꯗꯨ ꯆꯤꯡꯈꯠꯂꯒ ꯃꯃꯥꯏꯗꯨ ꯐꯛꯂꯥꯡ ꯂꯣꯝꯗ ꯑꯣꯟꯁꯤꯜꯂꯒ ꯂꯩꯕꯗꯨꯗ, "ꯁ꯭ꯀꯨꯜ ꯆꯠꯂꯔꯣꯏ ꯑꯗꯨꯗꯤ?" "ꯀꯌꯥꯝ ꯀꯟꯅ ꯍꯥꯏꯔꯤꯅꯣ?" "ꯆꯤꯛ ꯆꯤꯛ ꯂꯥꯎꯋꯦ꯫" ꯍꯥꯏꯖꯤꯟꯕ ꯋꯥ ꯑꯣꯏꯕꯅꯤꯅ ꯂꯥꯏꯖꯥꯗꯨ ꯁꯣꯏꯗꯣꯛꯈ꯭ꯔꯦ ꯍꯥꯏꯕꯒꯨꯝ ꯃꯔꯩ ꯃꯇꯣꯟꯗꯨ ꯈꯪꯆꯤꯛꯀ ꯆꯤꯛꯂꯤ꯫ ꯊꯝꯕꯥꯜꯁꯨ ꯏꯉꯛ ꯉꯛꯅ, "ꯍꯥꯏ, ꯄꯨꯛꯇ ꯆꯤꯛ ꯆꯤꯛ ꯂꯥꯎꯔꯤꯅꯦꯍꯦ!" ꯂꯥꯏꯖꯥ ꯇꯨꯃꯤꯟꯅ ꯂꯩ꯫ ꯊꯝꯕꯥꯜꯁꯨ ꯃꯃꯥꯏꯗꯣ ꯍꯥꯏꯐꯦꯠ ꯂꯩꯊꯣꯔꯛꯂꯒ, "ꯄꯨꯟꯁꯤꯕꯗꯨ ꯆꯠꯈ꯭ꯔꯕ ꯖꯥꯠꯂꯥ? ꯕꯦꯝꯃ, ꯗꯣꯛꯇꯔꯗ ꯆꯠꯂꯒ ꯅꯪ ꯗꯥ ꯄꯨꯟꯁꯤꯕꯒ ꯌꯦꯡꯊꯣꯛꯎꯁꯤꯔꯣ?" ꯄꯨꯟꯁꯤꯕꯒꯤ ꯃꯤꯡ ꯄꯟꯕꯗꯨꯗ ꯂꯥꯏꯖꯥꯗꯨ ꯃꯃꯤꯠꯇꯨ ꯈꯪꯂꯧ ꯂꯧꯊꯣꯔꯛꯂꯤ꯫ "ꯇꯜꯂꯤꯀꯣ ꯃꯃꯥ, ꯗꯥꯝꯆꯥꯗꯒ ꯍꯥꯏꯔꯗ꯭ꯔꯣ?" "ꯍꯥꯏ, ꯀꯩꯅꯣ ꯈꯣꯟꯖꯦꯜꯗꯨꯗꯤ? ꯂꯣꯛ ꯑꯃꯨꯛ ꯊꯨꯡꯂꯕꯣ?" ꯂꯥꯏꯖꯥꯒꯤ ꯈꯣꯟꯖꯦꯜ ꯁꯤꯔꯤ ꯁꯤꯔꯤ ꯇꯧꯕꯗꯨꯗ ꯊꯝꯕꯥꯜꯁꯨ ꯍꯪꯂꯛꯂꯤꯕꯅꯤ꯫ ꯂꯥꯏꯖꯥꯁꯨ ꯈꯨꯝꯂꯛꯂꯤ꯫ "ꯈꯔ ꯈꯔ꯫" "ꯑꯁ, ꯑꯩꯅꯦ ꯒ꯭ꯌꯥꯟꯒ ꯇꯥꯁꯤꯜꯂꯛꯇ꯭ꯔꯦꯗ ꯇꯧꯔꯤꯁꯦ꯫ ꯒꯨꯂꯤ ꯂꯩꯔꯒ ꯆꯥꯒꯦꯔꯣ?" ꯂꯥꯏꯖꯥꯁꯨ ꯆꯥꯔꯣꯏ ꯍꯥꯏꯔꯕꯗꯤ ꯃꯃꯥꯅ ꯏꯁꯧ ꯇꯧꯔꯛꯀꯗ꯭ꯔꯥ ꯄꯥꯈꯠꯆꯕꯒꯤ ꯆꯥꯔꯒꯦ ꯍꯥꯏꯗꯨꯅ ꯈꯨꯝꯂꯛꯂꯤ꯫ ꯊꯝꯕꯥꯜꯗꯨ ꯐꯨꯛ ꯍꯧꯒꯠꯂꯗꯨꯅ, "ꯅꯥꯔꯤꯕ꯭ꯔꯥ ꯅꯥꯗ꯭ꯔꯤꯕ꯭ꯔꯥ ꯃꯊꯣꯡ ꯃꯔꯝ ꯑꯝꯇ ꯈꯪꯗ꯭ꯔꯦ ꯇꯧꯔꯤꯁꯦ꯫ ꯗꯣꯛꯇꯔ ꯆꯠꯂꯒ ꯌꯥꯝ ꯊꯨꯅ ꯌꯦꯡꯊꯣꯛꯂꯨꯔꯗꯤꯅꯦ ꯑꯝꯇ ꯌꯥꯔꯣꯏꯗꯧꯔꯤ꯫" ꯂꯥꯏꯖꯥꯁꯨ ꯇꯨꯃꯤꯟꯅ ꯂꯩ꯫ ꯊꯝꯕꯥꯜꯗꯨ ꯃꯨꯔꯨꯝ ꯃꯨꯔꯨꯝ ꯁꯣꯜꯂꯒ ꯃꯈꯥꯗ ꯀꯨꯝꯊꯔꯛꯂꯒ ꯁꯅꯥꯍꯜꯗ ꯀꯣꯜ ꯇꯧꯔꯤ꯫ ꯄꯨꯟꯁꯤꯕꯅ ꯁ꯭ꯀꯨꯜ ꯍꯦꯛ ꯌꯧꯕꯒ ꯕꯦꯜ ꯇꯥꯈ꯭ꯔꯦ꯫ ꯑꯦꯁꯦꯝꯕ꯭ꯂꯤ ꯇꯧꯔꯕ ꯃꯇꯨꯡ ꯑꯍꯥꯟꯕ ꯄꯦꯔꯦꯗꯇꯨ ꯂꯥꯏꯖꯥꯍꯣꯏꯒꯤ ꯀ꯭ꯂꯥꯁꯇ ꯆꯪꯂꯛꯂꯤ꯫ ꯑꯟꯖꯨꯒ ꯂꯤꯅꯥꯒꯗꯨ ꯂꯥꯏꯖꯥꯒꯤ ꯋꯥꯔꯤꯗꯨ ꯅꯤꯡꯁꯤꯡꯂꯛꯇꯨꯅ ꯄꯨꯟꯁꯤꯕ ꯎꯕꯗ ꯈꯪꯅꯣꯛ ꯅꯣꯛꯂꯤ꯫ ꯄꯨꯟꯁꯤꯕꯁꯨ ꯔꯣꯜ ꯀꯧꯕ ꯍꯧꯔꯛꯂꯤ꯫ ꯃꯊꯪ ꯃꯊꯪ ꯀꯧꯔꯛꯄꯅ ꯂꯥꯏꯖꯥꯒꯤ ꯃꯄꯥ ꯌꯧꯁꯤꯜꯂꯛꯂꯤ꯫ ꯈꯨꯝꯂꯛꯇ꯭ꯔꯕꯗꯨꯗ ꯂꯥꯏꯖꯥꯒꯤ ꯐꯝꯐꯝ ꯕꯦꯟꯆꯇꯨꯗ ꯈꯪꯌꯦꯡ ꯌꯦꯡꯂꯛꯂꯤ꯫ ꯑꯟꯖꯨꯗꯨ ꯐꯠ ꯈꯨꯝꯂꯛꯂꯤ꯫ "ꯁꯥꯔ, ꯑꯦꯕꯁꯦꯟ꯫" "ꯑꯣꯀꯦ꯫" ꯑꯃꯨꯛꯇꯪ ꯕꯦꯟꯆꯇꯨꯗ ꯌꯦꯡꯂꯒ ꯃꯊꯪ ꯃꯊꯪ ꯀꯧꯈ꯭ꯔꯦ꯫ ꯔꯣꯜ ꯀꯧꯕ ꯂꯣꯏꯔꯕ ꯃꯇꯨꯡ ꯄꯨꯟꯁꯤꯕꯗꯨ ꯔꯦꯖꯤꯁꯇꯔꯗꯨ ꯇꯦꯕꯜ ꯃꯊꯛꯇ ꯊꯝꯂꯒ ꯊꯣꯡꯖꯤꯜꯂꯣꯝꯗ ꯄ꯭ꯔꯞ ꯄ꯭ꯔꯞ ꯊꯣꯛꯂꯒ ꯒꯦꯠꯂꯣꯝꯗ ꯂꯥꯏꯖꯥ ꯂꯥꯛꯄ꯭ꯔꯥ ꯆꯦꯞꯊꯔꯒ ꯌꯦꯡꯂꯤ꯫ ꯒꯦꯠꯇꯨꯁꯨ ꯂꯣꯟꯁꯤꯜꯂꯒ ꯂꯩꯔꯝꯕꯗꯨꯗ ꯄꯨꯟꯁꯤꯕꯗꯨ ꯌꯥꯝ ꯊꯨꯅ ꯃꯃꯥꯏ ꯂꯩꯊꯣꯔꯛꯂꯒ ꯂꯥꯛꯇꯨꯅ ꯁꯥꯇ꯭ꯔ ꯁꯥꯇ꯭ꯔꯤ ꯃꯌꯥꯝ ꯃꯃꯥꯡꯗꯨꯗ ꯂꯦꯞꯂꯒ ꯌꯥꯝ ꯂꯦꯝꯅ ꯍꯥꯏꯔꯛꯂꯤ꯫ "ꯑꯉꯥꯡꯁꯥ, ꯅꯣꯏꯅ ꯃꯤꯁ ꯅꯦꯟꯁꯤꯁꯦ ꯃꯅꯤꯄꯨꯔꯤ ꯇꯥꯛꯄ ꯒ꯭ꯌꯥꯟ ꯇꯥꯗ꯭ꯔꯦ ꯍꯥꯏꯔꯕꯅꯤꯅ ꯃꯇꯝ ꯈꯔꯗꯤ ꯃꯅꯤꯄꯨꯔꯤꯁꯦ ꯑꯩꯅ ꯇꯥꯛꯄ ꯇꯥꯔꯦ꯫ ꯍꯧꯖꯤꯛ ꯍꯧꯖꯤꯛ ꯑꯣꯖꯥ ꯑꯅꯧꯕ ꯀꯧꯕꯁꯨ ꯐꯪꯗ꯭ꯔꯤ꯫ ꯃꯤꯁ ꯅꯦꯟꯁꯤꯁꯨ ꯆꯪꯉꯨ ꯌꯥꯗ꯭ꯔꯤ꯫ ꯑꯣꯖꯥ ꯂꯥꯛꯇ꯭ꯔꯤꯀꯥꯟꯒꯤ ꯀ꯭ꯂꯥꯁ ꯇꯧꯗꯅ ꯂꯩꯔꯕꯁꯨ ꯁꯤꯂꯦꯕꯁꯁꯦ ꯀꯚꯔ ꯇꯧꯕ ꯉꯝꯂꯔꯣꯏ꯫ ꯑꯗꯨꯅ ꯅꯨꯃꯤꯠ ꯈꯔꯅꯤꯗꯤ ꯑꯩꯅ ꯆꯪꯂꯛꯄ ꯇꯥꯔꯦ꯫ ꯑꯩꯅ ꯇꯥꯛꯄꯗ ꯅꯣꯏ ꯌꯥꯅꯤꯡꯗꯕ ꯌꯥꯎꯕ꯭ꯔꯥ? ꯅꯣꯏꯒꯤ ꯃꯣꯠ ꯐꯣꯡꯗꯣꯛꯅꯔꯣ꯫" ꯂꯤꯅꯥꯗꯣ ꯑꯟꯖꯨꯒꯤ ꯅꯥꯀꯣꯡ ꯃꯌꯥꯗꯨꯗ ꯆꯪꯁꯤꯜꯂꯛꯂꯒ, "ꯂꯥꯏꯖ ꯆꯔꯣꯏꯗꯨꯕꯨ ꯀꯩꯗꯧꯔꯤꯖꯥꯠꯅꯣ? ꯁ꯭ꯀꯨꯜ ꯂꯥꯛꯇ꯭ꯔꯤꯁꯤꯕꯣ? ꯃꯥꯅ ꯌꯥꯝ ꯄꯥꯝꯖꯕ ꯃꯣꯏ ꯁꯥꯔꯅ ꯃꯅꯤꯄꯨꯔꯤ ꯂꯧꯗꯣꯔꯤꯁꯦ꯫ ꯈꯪꯗꯦꯅꯦ, ꯃꯣꯏ ꯁꯥꯔꯁꯨ ꯂꯥꯛꯑꯦ, ꯅꯪꯅ ꯍꯥꯏꯔꯝꯕ ꯋꯥꯗꯣ ꯍꯥꯏꯈ꯭ꯔꯖꯥꯠꯂꯣ? ꯑꯗꯨꯒꯤ ꯃꯣꯏ ꯁꯥꯔꯒ ꯈꯟꯅꯕꯒꯤ ꯂꯥꯛꯇ꯭ꯔꯤꯕ ꯈꯪꯗꯦ꯫ ꯍꯣꯏꯅꯦ, ꯁꯥꯔꯃꯛꯀꯤ ꯃꯑꯣꯡꯅꯦ ꯊꯤꯅ ꯉꯥꯡꯕꯤꯔꯝꯗꯅꯀꯣ꯫ ꯃꯤꯍꯨꯟ ꯃꯇꯥꯗꯨꯒ ꯀꯃꯥꯏꯅ ꯇꯧꯔꯝꯗꯣꯏꯖꯥꯠꯅꯣ?" "ꯑꯣꯀꯦ, ꯑꯣꯀꯦ, ꯅꯣꯏ ꯂꯣꯏꯅ ꯌꯥꯅꯔꯕꯅꯤꯅ ꯑꯩ ꯍꯣꯔꯦꯟꯗꯒꯤ ꯀ꯭ꯂꯥꯁ ꯆꯪꯉꯛꯑꯒꯦꯀꯣ꯫" ꯁꯥꯇ꯭ꯔ ꯁꯥꯇ꯭ꯔꯤ ꯃꯌꯥꯝꯗꯨꯁꯨ ꯌꯥꯅꯔꯕꯅꯤꯅ ꯄꯨꯟꯁꯤꯕꯁꯨ ꯂꯥꯏꯔꯤꯛ ꯇꯥꯛꯄ ꯍꯧꯔꯦ꯫ ꯑꯁꯣꯝꯗ ꯂꯩꯁꯦꯝꯕꯒ ꯂꯤꯡꯖꯦꯜꯒꯁꯨ ꯀꯦꯐꯦ ꯑꯃꯗ ꯑꯆꯥꯄꯣꯠ ꯆꯥꯃꯤꯟꯅꯔꯤ꯫ ꯂꯩꯁꯦꯝꯕꯗꯨ ꯂꯤꯡꯖꯦꯜꯅ ꯌꯨꯝꯗ ꯂꯥꯛꯈꯤꯕ ꯅꯨꯃꯤꯠꯇꯨꯗꯒꯤ ꯅꯨꯃꯤꯗꯥꯡ ꯋꯥꯔꯤ ꯁꯥꯟꯅꯕ ꯐꯪꯗꯕꯒꯤ ꯈꯣꯏꯁꯥꯎꯅꯗꯨꯅ, "ꯌꯨꯝꯗ ꯂꯥꯛꯈꯤꯕꯗꯒꯤ ꯈꯣꯟꯖꯦꯜ ꯐꯥꯎ ꯇꯥꯒꯦ ꯐꯪꯈꯤꯗ꯭ꯔꯦꯅꯦ꯫" "ꯏꯃꯥꯒ ꯇꯨꯃꯤꯟꯅꯔꯒ ꯀꯃꯥꯏꯅ ꯐꯣꯟ ꯋꯥꯔꯤ ꯁꯥꯟꯅꯗꯣꯏꯅꯣ?" "ꯑꯗꯨꯛ ꯌꯥꯝ ꯆꯥꯎꯔꯒ ꯏꯃꯥꯒ ꯇꯨꯃꯤꯟꯅꯩꯕ?" "ꯀꯩꯅꯣ ꯌꯥꯝꯕꯣ, ꯏꯃꯥꯒ ꯇꯨꯃꯤꯟꯅꯗ꯭ꯔꯗꯤ ꯏꯊꯟ ꯇꯨꯝꯒꯗ꯭ꯔꯣ?" "ꯁꯨꯝ ꯋꯥꯔꯤ ꯁꯥꯟꯅꯔꯝꯃꯒ ꯃꯦꯁꯦꯖ ꯐꯥꯎꯕ ꯏꯟꯊꯤ ꯅꯨꯡꯉꯥꯏꯅ ꯊꯥꯅꯕ ꯐꯪꯂꯛꯇꯕꯁꯦ ꯑꯩ ꯂꯩꯐꯝ ꯈꯪꯗꯦ ꯍꯥꯏꯕ ꯂꯤꯡꯖꯦꯜ꯫" "ꯅꯔꯥꯜꯒꯤ ꯗꯟꯗꯤꯅꯤ ꯀꯩꯅꯣ꯫" ꯂꯤꯡꯖꯦꯜꯒꯤ ꯏꯀꯣꯝ ꯀꯣꯝꯅ ꯐꯠ ꯈꯨꯝꯂꯛꯄ ꯄꯥꯎꯈꯨꯝꯗꯨꯗ ꯂꯩꯁꯦꯝꯕꯗꯨ ꯃꯃꯤꯠ ꯈꯪꯂꯥꯎ ꯂꯥꯎꯊꯣꯔꯛꯂꯒ, "ꯏ, ꯀꯔꯤ ꯏꯔꯥꯜꯒꯤ ꯗꯟꯗꯤ? ꯃꯕꯨꯡ ꯇꯤꯟꯅꯔꯒ ꯃꯆꯟꯅꯨꯄꯤ ꯀꯣꯏꯕ ꯌꯥꯝꯕꯨꯡꯒꯤ ꯃꯔꯥꯜ ꯅꯠꯇ꯭ꯔꯣ?" ꯂꯩꯁꯦꯝꯕꯗꯨ ꯃꯆꯤꯟꯗꯨ ꯍꯥꯏꯐꯦꯠ ꯆꯤꯡꯂꯗꯨꯅ ꯅꯣꯛꯂꯒ, "ꯏꯁ, ꯌꯥꯔꯦꯕ, ꯃꯤ ꯂꯣꯏꯅ ꯀꯣꯏꯅꯩ, ꯑꯩ ꯈꯛꯇ ꯀꯣꯏꯕꯁꯤ ꯃꯉꯥꯏꯈ꯭ꯔꯦ꯫" "ꯅꯆꯟꯅꯨꯄꯤ ꯀꯣꯏꯔꯕꯅꯤꯅ ꯈꯔ ꯔꯦꯁꯄꯦꯛ ꯊꯝ ꯇꯥꯕꯅꯤ꯫" ꯂꯤꯡꯖꯦꯜꯗꯣ ꯋꯥ ꯃꯈꯥ ꯌꯥꯝ ꯇꯥꯔꯛꯀꯗ꯭ꯔꯥ ꯈꯟꯗꯨꯅ ꯂꯩꯁꯦꯝꯕꯗꯣ ꯋꯥ ꯊꯩꯗꯣꯔꯛꯂꯤ꯫ "ꯌꯥꯔꯦꯁꯦ, ꯑꯗꯨ ꯋꯥꯗꯣ ꯍꯧꯗꯣꯔꯛꯑꯅꯨ꯫ ꯍꯣꯁꯄꯤꯇꯥꯜꯗ ꯀꯩꯗꯧꯉꯩꯗ ꯂꯥꯛꯀꯦ ꯍꯥꯏꯕꯅꯣ?" "ꯈꯪꯗ꯭ꯔꯤ꯫" "ꯈꯪꯗꯕ ꯌꯥꯔꯣꯏ꯫ ꯑꯇꯩ ꯗꯣꯛꯇꯔ ꯃꯈꯩꯒꯤꯗꯤ ꯈꯪꯗꯦ꯫ ꯑꯩꯒꯤ ꯑꯣꯏꯅꯗꯤ ꯅꯔꯁ ꯌꯥꯝ ꯗꯔꯀꯥꯔ ꯑꯣꯏꯔꯕꯅꯤ꯫" ꯂꯤꯡꯖꯦꯜꯗꯣ ꯃꯃꯤꯠꯇꯣ ꯐꯩꯅ ꯌꯦꯡꯂꯒ, "ꯑꯩ ꯂꯥꯛꯇ꯭ꯔꯤꯉꯩꯗꯗꯤ ꯗꯔꯀꯥꯔ ꯑꯣꯏꯗꯕ?" "ꯑꯣꯏꯗꯦꯗ, ꯍꯧꯖꯤꯛꯇꯤ ꯌꯥꯝ ꯗꯔꯀꯥꯔ ꯑꯣꯏꯔꯦ꯫" ꯑꯁꯤ ꯍꯥꯏꯔꯒ ꯂꯩꯁꯦꯝꯕꯗꯣ ꯃꯆꯦꯗꯣ ꯐꯠꯀ ꯏꯟꯈꯠꯂꯛꯂꯤ꯫ ꯂꯤꯡꯖꯦꯜꯁꯨ ꯅꯣꯛꯃꯤ ꯅꯣꯛꯃꯤ, "ꯕꯕꯥꯒ ꯍꯥꯏꯅꯈꯤꯒꯦ꯫" "ꯍꯥꯏꯅꯔꯣ꯫ ꯍꯥꯏꯁꯨ ꯍꯥꯏꯕꯅꯦ ꯂꯤꯡꯖꯦꯜ, ꯑꯩꯈꯣꯏꯗꯤ ꯏꯊꯟꯇꯅꯤ꯫ ꯏꯃꯥ ꯍꯣꯏꯅ ꯅꯨꯄꯤ ꯊꯤꯅꯕ ꯋꯥ ꯍꯥꯏꯕ ꯍꯧꯔꯛꯑꯕꯅꯤ꯫ ꯀꯝꯗꯧꯁꯤꯒꯦ?" ꯂꯤꯡꯖꯦꯜ ꯃꯃꯤꯠꯀꯗꯨ ꯂꯥꯎꯊꯣꯔꯛꯂꯒ, "ꯑꯁ, ꯀꯩꯅꯣꯗ ꯌꯥꯝꯕꯣ, ꯆꯍꯤ ꯑꯃ ꯑꯅꯤꯗꯤ ꯂꯩꯈꯤꯁꯦ꯫" "ꯏ, ꯆꯍꯤ 2ꯃꯨꯛ?" "ꯍꯣꯏ ꯃꯤ, ꯑꯩꯈꯣꯏ ꯗꯥꯆꯧꯗꯣ ꯅꯨꯄꯤ ꯐꯥꯎꯕ ꯀꯣꯏꯗ꯭ꯔꯤ꯫ ꯏꯕꯨꯡ ꯀꯥꯟꯊꯣꯛꯂꯒ ꯕꯒꯟ ꯂꯧꯕꯗꯨꯗꯤ ꯑꯩꯗꯤ ꯉꯝꯂꯔꯣꯏꯀꯣ꯫" ꯂꯩꯁꯦꯝꯕꯗꯨ ꯄꯤꯁꯨꯝꯒ ꯁꯨꯛꯆꯤꯜꯂꯒ, "ꯅꯣꯏꯅꯕꯨ ꯉꯥꯏꯔꯗꯤꯅꯦ, ꯑꯣꯏꯔꯔꯣꯏ ꯏꯕꯦꯝꯃ꯫" "ꯉꯥꯏꯗ ꯌꯥꯔꯣꯏ ꯏꯌꯥꯝꯕꯣ꯫" "ꯅꯪ ꯍꯥꯏꯁꯤꯅꯗꯤ ꯃꯇꯨ ꯊꯤꯕꯒ ꯈꯪꯗ꯭ꯔꯗꯤ ꯇꯣꯛꯄꯒꯤ ꯋꯥꯔꯤꯅꯤꯅꯦ꯫" "ꯀꯅꯥ ꯈꯪꯅꯤ, ꯂꯣꯠꯅ ꯑꯃꯨꯛ ꯀꯣꯏꯔꯝꯕꯁꯨ꯫" "ꯊꯥꯖꯕ ꯋꯥꯠꯂꯤ ꯂꯤꯡꯖꯦꯜ, ꯑꯩꯗꯤ ꯀꯣꯏꯔꯝꯗꯧ ꯃꯥꯟꯗꯦꯗ꯫" "ꯀꯣꯏꯗ꯭ꯔꯁꯨ ꯕꯕꯥꯅ ꯅꯨꯄꯤ ꯍꯥꯏꯕ ꯆꯠꯅꯤ ꯍꯥꯏꯅꯈꯤꯕꯅꯤ꯫" ꯂꯩꯁꯦꯝꯕꯗꯨ ꯈꯪꯅꯣꯛꯀ ꯅꯣꯛꯊꯣꯔꯛꯂꯤ꯫ "ꯑꯗꯨ ꯑꯣꯏꯔꯒꯗꯤ ꯈꯟꯅꯕ ꯌꯥꯏꯗꯅ꯫ ꯑꯗꯣ ꯔꯟꯕꯤꯔ ꯍꯣꯏꯗ ꯆꯠꯄꯒꯤꯗꯨꯗꯤ ꯀꯃꯥꯏꯅ ꯇꯧꯁꯤꯒꯦ?" "ꯈꯪꯗꯦꯗ, ꯑꯩꯈꯣꯏ ꯍꯦꯟꯕꯒ ꯍꯥꯏꯅꯔꯣ꯫" "ꯍꯣꯏ, ꯍꯣꯏ, ꯍꯌꯦꯡꯗꯣ ꯐꯠ ꯆꯠꯊꯣꯛꯎꯔꯁꯦ꯫" "ꯑꯗꯨꯗꯤ ꯏꯌꯥꯝꯕꯣ, ꯏꯃꯥ ꯍꯣꯏꯁꯨ ꯍꯜꯂꯛꯑꯝꯃꯅꯤ, ꯆꯠꯂꯁꯤꯔꯥ?" "ꯍꯣꯏ, ꯍꯣꯏ, ꯆꯠꯂꯁꯦ꯫ ꯑꯩꯁꯨ ꯍꯣꯁꯄꯤꯇꯥꯜꯗ ꯁꯨꯝ ꯆꯠꯈ꯭ꯔꯒꯦ꯫" ꯑꯁꯨꯝꯅ ꯑꯅꯤꯗꯣ ꯀꯦꯐꯦꯗꯒꯤ ꯊꯣꯔꯛꯇꯨꯅ ꯂꯩꯁꯦꯝꯕꯅ ꯂꯤꯡꯖꯦꯜꯕꯨ ꯌꯨꯝ ꯐꯥꯎꯕ ꯊꯤꯟꯕꯤꯔꯝꯂꯒ ꯂꯩꯁꯦꯝꯕꯁꯨ ꯍꯣꯁꯄꯤꯇꯥꯜꯗ ꯆꯠꯈ꯭ꯔꯦ꯫ ꯑꯁꯣꯝꯗꯁꯨ ꯕ꯭ꯔꯦꯛ ꯑꯋꯥꯔꯅꯤ꯫ ꯄꯨꯟꯁꯤꯕ ꯃꯍꯧꯁꯥꯒꯨꯝ ꯔꯟꯕꯤꯔꯒꯤ ꯔꯨꯝꯗ ꯂꯥꯛꯇꯨꯅ ꯂꯥꯏꯔꯤꯛꯇꯨ ꯄꯥꯕ ꯍꯧꯔꯕꯅꯤ꯫ ꯑꯗꯨꯕꯨ ꯉꯁꯤꯗꯤ ꯀꯩꯗꯧꯔꯕꯅꯣ ꯈꯪꯗꯦ, ꯄꯥꯔꯤꯕ ꯂꯥꯏꯔꯤꯛꯇꯣ ꯃꯀꯣꯛꯇ ꯆꯪꯕ ꯁꯨꯡꯌꯥ ꯌꯥꯗ꯭ꯔꯦ꯫ ꯐꯅ ꯀꯟꯅ ꯍꯣꯠꯅꯕꯅꯤ, ꯑꯗꯨꯕꯨ ꯂꯥꯏꯖꯒꯤ ꯃꯃꯥꯏ ꯅꯥꯀꯟ ꯅꯥꯝꯃ ꯑꯃ ꯉꯥꯡꯁꯪ ꯉꯥꯡꯁꯤꯟꯈꯤꯕꯗꯨ ꯃꯤꯠꯇ ꯑꯗꯨꯃꯛ ꯎꯔꯒ ꯂꯩꯔꯤ꯫ ꯇꯧꯐꯝ ꯈꯪꯗ ꯍꯥꯏꯗꯣꯛꯇꯨꯅ ꯊꯝꯂꯤꯕ ꯂꯥꯏꯔꯤꯛꯇꯨ ꯑꯃꯨꯛ ꯈꯨꯝꯖꯤꯜꯂꯤ, ꯑꯗꯨꯒ ꯁꯣꯐꯥꯗꯨꯗ ꯂꯣꯡꯅ ꯇꯨꯝꯊꯩ꯫ ꯃꯃꯤꯠꯇꯨ ꯆꯞ ꯇꯤꯡꯅ ꯄꯥꯡꯂꯗꯨꯅ ꯋꯥꯈꯜꯗꯨꯗ ꯈꯜꯂꯤ, "ꯀꯩꯗꯧꯔꯖꯥꯠꯅꯣ ꯑꯉꯥꯡꯗꯨꯕꯨ ꯁ꯭ꯀꯨꯜꯒ ꯂꯥꯛꯇ꯭ꯔꯤꯁꯤꯕꯣ? ꯑꯩꯅ ꯐꯨꯕꯒꯤ ꯀꯞꯄꯒ ꯂꯩꯈ꯭ꯔꯖꯥꯠꯂꯥ? ꯑꯣꯟꯊꯣꯛꯄꯒꯤ ꯑꯉꯥꯡꯅꯤ꯫ ꯑꯩꯅ ꯐꯨꯏ ꯍꯥꯏꯗꯨꯅ ꯏꯃꯥ ꯍꯣꯏꯗꯒ ꯄꯪꯇꯝ ꯇꯝꯁꯤꯜꯂꯝꯃꯕꯁꯨ ꯀꯅꯥꯅ ꯈꯪꯕꯅꯣ?" ꯋꯥꯍꯩꯁꯦ ꯍꯥꯏꯔꯒ ꯄꯨꯟꯁꯤꯕꯗꯨ ꯀꯔꯤ ꯈꯟꯕꯅꯣ ꯈꯪꯗꯦ, ꯐꯣꯟꯗꯨ ꯄꯥꯏꯈꯠꯂꯒ ꯋꯥꯆꯞꯇ ꯆꯪꯂꯤ꯫ ꯃꯥꯏꯄꯣꯝꯕꯤ ꯂꯝꯍꯦꯟꯕꯤ ꯊꯥꯕ ꯂꯥꯏꯖꯒꯤ ꯅꯝꯕꯔꯗꯨ ꯑꯣꯟꯂꯥꯏꯟ ꯂꯩꯔꯒ ꯂꯩꯔꯝꯕꯗꯨꯗ ꯄꯨꯟꯁꯤꯕꯗꯨ ꯃꯊꯧ ꯑꯃꯒꯨꯝ ꯃꯁꯥ ꯈꯪꯗ ꯃꯆꯤꯟꯅ ꯈꯪꯍꯥꯏ ꯍꯥꯏꯗꯣꯛꯈꯤ꯫ "ꯁ꯭ꯀꯨꯜ ꯂꯥꯛꯇꯕꯤꯗ ꯐꯣꯟ ꯃꯦꯠꯂꯒ ꯂꯩꯕ ꯑꯉꯥꯡ ꯉꯁꯤ ꯌꯨꯝꯗ ꯆꯠꯂꯒ ꯗꯝ ꯗꯝ ꯐꯨꯊꯔꯕꯅꯤꯀꯣ꯫" ꯃꯁꯥꯅ ꯍꯥꯏꯔꯤꯕ ꯋꯥꯗꯨ ꯄꯨꯟꯁꯤꯕ ꯒ꯭ꯌꯥꯟ ꯇꯥꯗꯦ꯫ ꯌꯥꯝ ꯊꯨꯅ ꯂꯥꯏꯖꯗ ꯇꯦꯛꯁ ꯑꯃ ꯏꯔꯒ ꯊꯥꯖꯤꯜꯂꯤ꯫ "ꯁ꯭ꯀꯨꯜ ꯂꯥꯛꯇꯕꯤꯗ ꯑꯣꯟꯂꯥꯏꯟ ꯂꯩꯔꯤꯗꯣ ꯀꯅꯥꯒ ꯃꯦꯁꯦꯖ ꯊꯥꯅꯩꯅꯣ?" ꯂꯥꯏꯖꯁꯨ ꯃꯦꯁꯦꯖꯇꯨ ꯄꯥꯔꯒ ꯄꯨꯟꯁꯤꯕꯒꯤ ꯔꯤꯄ꯭ꯂꯥꯏ ꯄꯤꯔꯝꯗꯅ ꯑꯣꯐꯂꯥꯏꯟ ꯆꯠꯈ꯭ꯔꯦ꯫ ꯄꯨꯟꯁꯤꯕꯁꯨ ꯄꯤꯁꯨꯝꯗ ꯈꯪꯁꯨꯛ ꯁꯨꯛꯆꯤꯜꯂꯒ ꯂꯣꯡꯅ ꯇꯨꯝꯂꯝꯕꯗꯨ ꯐꯨꯛ ꯍꯧꯒꯠꯂꯒ ꯃꯆꯤꯟꯗ ꯁꯧꯔꯞ ꯍꯥꯏꯔꯛꯂꯤ꯫ "ꯔꯤꯄ꯭ꯂꯥꯏꯒ ꯄꯤꯔꯝꯗꯕꯤ ꯑꯣꯐꯂꯥꯏꯟꯒ ꯆꯠꯈꯤꯅꯦ꯫ ꯃꯁꯤ ꯑꯉꯥꯡꯁꯦ ꯈꯪꯅꯤꯡꯉꯁꯤ꯫ ꯑꯁ, ꯄꯥꯔꯣꯏꯗ ꯂꯥꯏꯔꯤꯛꯀ꯫ ꯀꯣꯛꯁꯤꯗ ꯑꯝꯇ ꯆꯪꯉꯨ ꯌꯥꯗ꯭ꯔꯦ꯫ ꯀꯔꯤ ꯇꯧꯔꯕꯅꯣ ꯈꯪꯗꯦ꯫ ꯑꯩ ꯁꯨꯃꯥꯏꯅ ꯑꯝꯇ ꯇꯧꯗꯕꯅꯤ꯫" ꯑꯁꯤ ꯍꯥꯏꯔꯒ ꯄꯨꯟꯁꯤꯕꯗꯨ ꯐꯨꯛ ꯍꯧꯒꯠꯂꯒ ꯐꯣꯟꯗꯨ ꯄꯣꯀꯦꯠꯇ ꯍꯥꯞꯆꯤꯜꯂꯒ ꯔꯨꯝꯗꯒꯤ ꯊꯣꯔꯛꯂꯤ꯫ ꯁ꯭ꯇꯥꯐ ꯔꯨꯝ ꯌꯧꯔꯝꯗꯥꯏꯗ ꯄꯣꯀꯦꯠꯇ ꯌꯥꯎꯔꯤꯕ ꯐꯣꯟꯗꯨ ꯔꯤꯡ ꯈꯤꯡꯂꯛꯄꯗꯨꯗ ꯄꯨꯟꯁꯤꯕꯁꯨ ꯆꯠꯂꯝꯕꯗꯨ ꯆꯞ ꯂꯦꯞꯂꯒ ꯃꯈꯨꯠꯇꯨ ꯄꯣꯀꯦꯠꯇ ꯍꯨꯝꯖꯤꯜꯂꯒ ꯐꯣꯟꯗꯨ ꯂꯧꯊꯣꯛꯅꯕ ꯍꯣꯠꯅꯩ꯫ ꯄꯨꯟꯁꯤꯕꯅ ꯐꯣꯟ ꯍꯥꯞꯂꯤꯕ ꯄꯣꯀꯦꯠꯇꯨ ꯂꯥꯏꯖꯅ ꯄꯤꯔꯛꯈꯤꯕ ꯂꯦꯇꯔꯗꯨ ꯌꯥꯎꯔꯤꯕꯅꯤ꯫ ꯑꯗꯨꯕꯨ ꯐꯣꯟꯗꯨ ꯁꯠꯇꯣꯛꯄꯗ ꯂꯦꯇꯔꯗꯨꯁꯨ ꯌꯥꯅꯔꯛꯂꯒ ꯃꯈꯥꯗ ꯇꯥꯈ꯭ꯔꯦ꯫ ꯂꯦꯇꯔꯗꯨꯅ ꯃꯈꯥꯗ ꯇꯥꯔꯤꯕꯗꯨ ꯄꯨꯟꯁꯤꯕꯗꯤ ꯈꯪꯗꯦ꯫ ꯐꯣꯟꯗꯨ ꯑꯣꯛꯂꯒ ꯅꯥꯀꯣꯡꯗ ꯐꯠ ꯊꯝꯂꯗꯨꯅ, "ꯍꯦꯟꯕ꯫" ꯋꯥꯔꯤ ꯁꯥꯟꯅ ꯁꯥꯟꯅꯔꯒ ꯆꯠꯈ꯭ꯔꯦ ꯄꯨꯟꯁꯤꯕꯗꯨ꯫ ꯇꯨꯡ ꯍꯜꯂꯒ ꯌꯦꯡꯂꯝꯗ꯭ꯔꯦ꯫ ꯑꯗꯨꯕꯨ ꯂꯦꯇꯔꯗꯨꯗꯤ ꯂꯝꯕꯤꯗꯨꯗ ꯃꯊꯨꯞ ꯅꯥꯏꯅ ꯊꯨꯞꯂꯒ ꯑꯗꯨꯃꯛ ꯇꯥꯔꯒ ꯂꯩꯍꯧꯔꯦ꯫